ꯑꯣꯜ AGC Manipur ꯁ꯭ꯇꯦꯠꯅ LPG gas ꯀꯟꯖꯨꯃꯔꯁꯤꯡꯅ ꯆꯥꯛꯊꯣꯡ ꯒ꯭ꯌꯥꯁ ꯑꯁꯤ ꯃꯇꯧ ꯀꯔꯝꯅ ꯁꯤꯖꯤꯟꯅꯒꯗꯒꯦ ꯑꯃꯗꯤ ꯈꯨꯗꯣꯡꯊꯤꯒꯗꯕꯗꯒꯤ ꯃꯇꯧ ꯀꯔꯝꯅ ꯉꯥꯛꯊꯣꯛꯀꯗꯒꯦ ꯍꯥꯏꯕꯒꯤ ꯃꯇꯥꯡꯗ mass awareness cum training program Bishnupur ꯗꯤꯁꯇ꯭ꯔꯤꯛꯀꯤ ꯃꯅꯨꯡ ꯆꯟꯅ ꯂꯩꯔꯤꯕ ꯏꯁꯣꯛ ꯃꯅꯤꯡ ꯃꯈꯥ ꯂꯩꯀꯥꯏꯗ ꯂꯩꯕ ꯌꯨꯠ ꯄ꯭ꯔꯣꯒ꯭ꯔꯦꯁꯤꯚ ꯀ꯭ꯂꯕ ꯑꯃꯗꯤ ꯏꯁꯣꯛ GPꯒꯤ ꯋꯥꯔꯗ ꯅꯝꯕꯔ 2 ꯃꯦꯝꯕꯔ ꯍꯨꯏꯗ꯭ꯔꯣꯝ ꯏꯊꯦꯝꯊꯣꯏ ꯁꯤꯡꯒ AGC Manipur ꯁ꯭ꯇꯦꯠꯀ ꯈꯨꯠꯁꯝꯅꯔꯒ mass awareness cum training program ꯑꯃ ꯌꯨꯠ ꯄ꯭ꯔꯣꯒ꯭ꯔꯦꯁꯤꯚ ꯀ꯭ꯂꯕꯀꯤ ꯑꯣꯐꯤꯁꯇ ꯄꯥꯡꯊꯣꯛꯈ꯭ꯔꯦ꯫ ꯑꯦꯋꯥꯔꯅꯦꯁ ꯄ꯭ꯔꯣꯒ꯭ꯔꯥꯝ ꯑꯁꯤꯒ ꯃꯔꯤ ꯂꯩꯅꯅ AGC Manipur ꯁ꯭ꯇꯦꯠꯀꯤ ꯃꯦꯅꯦꯖꯔ SS ꯖꯣꯏ ꯄ꯭ꯔꯀꯥꯁꯅ ꯍꯥꯏꯈꯤꯕꯗ, ꯒ꯭ꯌꯥꯁ ꯍꯥꯏꯕ ꯑꯁꯤ ꯅꯨꯄꯤ ꯑꯣꯏꯕꯤꯁꯤꯡꯗ ꯌꯥꯝꯅ ꯃꯔꯨꯑꯣꯏꯕ ꯑꯃꯗꯤ ꯈꯪꯗꯕ ꯌꯥꯗꯕ ꯑꯦꯋꯥꯔꯅꯦꯁꯅꯤ꯫ ꯑꯩꯈꯣꯏꯅ ꯆꯥꯛ ꯊꯣꯡꯅꯕ ꯒ꯭ꯌꯥꯁ LPG ꯑꯁꯤ ꯁꯤꯖꯤꯟꯅꯕ ꯃꯇꯝꯗ ꯑꯩꯈꯣꯏꯅ ꯒ꯭ꯌꯥꯁ ꯑꯁꯤ ꯈꯪꯖꯤꯜꯂꯨꯗꯕ ꯑꯃꯗꯤ ꯈꯪꯗꯕ ꯌꯥꯗꯕ ꯄꯣꯠꯁꯛ ꯑꯃꯅꯤ꯫ ꯒ꯭ꯌꯥꯁ ꯈꯪꯂꯨꯗꯕꯅ ꯁꯣꯏꯕꯗꯒꯤ ꯄꯣꯛꯈꯥꯏꯕꯒꯤ ꯊꯧꯗꯣꯛ ꯑꯁꯤ ꯇꯣꯏꯅ ꯊꯣꯛꯂꯤꯕꯅꯤ ꯍꯥꯏꯔꯗꯨꯅ, ꯑꯩꯈꯣꯏꯅ ꯀꯔꯤ ꯀꯔꯤ ꯇꯧꯕ ꯌꯥꯕꯒꯦ ꯍꯥꯏꯕꯗꯨ ꯃꯤꯌꯥꯝꯗ ꯈꯪꯍꯟꯅꯕ ꯑꯦꯋꯥꯔꯅꯦꯁ ꯑꯁꯤ ꯄꯥꯡꯊꯣꯛꯄꯅꯤ ꯍꯥꯏꯈꯤ꯫